ꯃꯃꯥꯡꯉꯩꯗ ꯈꯨꯡꯒꯪ ꯑꯃꯗ ꯊꯕꯥꯇꯣꯟ ꯑꯃꯗꯤ ꯇꯝꯐꯥꯇꯣꯟ ꯀꯧꯕꯤ ꯅꯨꯄꯤ ꯃꯆꯥ ꯑꯅꯤꯈꯛ ꯂꯩꯔꯝꯃꯤ꯫ ꯃꯃꯥ ꯃꯄꯥꯅ ꯃꯈꯣꯏ ꯑꯅꯤꯇꯪ ꯄꯣꯛꯆꯔꯝꯃꯤ꯫ ꯃꯈꯣꯏ ꯑꯅꯤꯁꯤꯒꯤ ꯃꯅꯨꯡꯗ ꯃꯃꯥ ꯃꯄꯥꯅ ꯃꯆꯥꯅꯨꯄꯤ ꯑꯇꯣꯝꯕꯤ ꯇꯝꯐꯥꯇꯣꯟꯕꯨ ꯂꯨꯅ ꯆꯥꯅ ꯇꯧꯔꯝꯃꯤ, ꯃꯔꯝꯗꯤ ꯇꯝꯐꯥꯇꯣꯟ ꯃꯁꯛ ꯌꯥꯝ ꯐꯖꯔꯝꯃꯤ, ꯑꯗꯨꯒ ꯊꯕꯥꯇꯣꯟꯗꯤ ꯌꯥꯝ ꯊꯤꯔꯝꯃꯤ꯫ ꯑꯁꯤꯒꯨꯝꯕ ꯃꯤꯆꯪ ꯃꯤꯈꯥꯏ ナꯏꯕ ꯃꯇꯧꯁꯤꯗ ꯊꯕꯥꯇꯣꯟ ꯃꯄꯨꯛꯅꯤꯡꯗ ꯅꯨꯡꯉꯥꯏꯖꯔꯝꯗꯦ꯫ ꯃꯍꯥꯛꯅ ꯈꯜꯂꯝꯃꯤ, ꯏꯅꯥꯎ ꯑꯇꯣꯝꯕꯤꯁꯤ ꯌꯥꯝꯅ ꯍꯩꯄꯥ ꯁꯥꯕꯤ ꯅꯨꯄꯤꯅꯦ, ꯑꯗꯨꯗꯒꯤꯗꯤ ꯃꯥꯁꯨ ꯌꯥꯝꯅ ꯃꯌꯥꯝꯅ ꯅꯨꯡꯁꯤꯕꯤ ꯑꯗꯨꯅ ꯌꯥꯝꯅ ꯍꯩꯅꯖꯕꯤ ꯅꯨꯄꯤꯅꯦ꯫ ꯃꯥꯁꯦ ꯊꯨꯗꯦꯛꯇꯕ ꯌꯥꯗꯦ, ꯃꯥꯁꯦ ꯍꯥꯠꯇꯣꯛꯈꯤꯗꯕ ꯌꯥꯗꯦ ꯍꯥꯏꯕꯁꯦ ꯑꯩꯒꯤ ꯆꯞꯌꯨꯡꯕ ꯋꯥꯈꯜꯂꯣꯟꯅꯤ꯫ ꯑꯗꯨꯅ ꯃꯌꯥꯝ ꯄꯨꯝꯅꯃꯛꯁꯨ ꯇꯥꯕꯤꯌꯨ, ꯋꯥꯔꯤ ꯃꯈꯥ ꯌꯦꯡꯃꯤꯟꯅꯔꯁꯤ꯫ Oh my God, ꯍꯥꯠꯄ ꯌꯦꯡꯉꯣ꯫ ꯍꯧꯖꯤꯛ ꯏꯃꯥꯒ ꯀꯩꯊꯦꯜ ꯀꯟꯅ ꯀꯥꯔꯤꯉꯩꯁꯤꯗ ꯑꯩꯁꯤ ꯏꯇꯣꯝꯇ ꯂꯩꯔꯦ, ꯏꯅꯥꯎꯄꯤꯁꯨ ꯃꯇꯣꯝꯇ ꯂꯩꯔꯦ꯫ ꯍꯧꯖꯤꯛꯅꯦ ꯁꯅꯥꯋꯥꯏꯔꯝꯁꯦ ꯑꯣꯏꯔꯛꯄ ꯀꯥꯟꯁꯤꯗ ꯑꯩꯁꯦ ꯃꯉꯣꯟꯗ ꯃꯣꯏꯊꯦꯝ ꯇꯧꯔꯒ ꯃꯄꯥꯗ ꯀꯧꯊꯣꯛꯑꯒꯀꯣ ꯍꯦꯛ ꯍꯥꯠꯇꯣꯛꯈ꯭ꯔꯒꯦ꯫ ꯃꯁꯤ ꯑꯉꯥꯡꯁꯦ ꯍꯤꯡꯂꯕꯗꯤ ꯑꯩꯁꯦ ꯅꯨꯡꯉꯥꯏꯕ ꯑꯃꯠꯇ ꯈꯪꯉꯔꯣꯏ꯫ ꯏꯃꯥ ꯏꯄꯥꯅ ꯃꯥꯕꯨ ꯅꯨꯡꯁꯤꯗꯨꯅ ꯑꯗꯨꯝ ꯂꯩꯕꯁꯦ ꯑꯩꯗꯤ ꯌꯦꯡꯕ ꯀꯌꯥ ꯅꯨꯡꯉꯥꯏꯇꯦ, ꯃꯤꯠꯁꯦ ꯅꯥꯏ꯫ ꯑꯩ ꯉꯝꯃꯔꯣꯏ꯫ ꯅꯨꯃꯤꯗꯥꯡ ꯋꯥꯏꯔꯝꯁꯤ ꯀꯌꯥꯗ ꯐꯖꯔꯕ ꯅꯨꯃꯤꯠꯅ ꯆꯤꯡꯖꯥꯡ ꯑꯩꯒꯤ ꯁꯛꯇꯝꯅ ꯐꯖꯕꯅꯦ, ꯑꯩꯈꯣꯏ ꯏꯆꯦꯅ ꯃꯋꯥ ꯂꯧꯕꯤꯗꯕꯅꯦ ꯏꯃꯥ ꯏꯄꯥꯅ ꯃꯉꯣꯟꯗ꯫ ꯑꯩꯅ ꯐꯖꯕꯁꯤꯒ ꯃꯥꯅ ꯑꯩꯉꯣꯟꯗ ꯆꯥꯛꯂꯤꯕ ꯃꯥꯅ ꯑꯩꯉꯣꯟꯗ ꯍꯥꯠꯀꯦ ꯍꯥꯏꯅ ꯇꯧꯔꯛꯀꯅꯤ, ꯑꯗꯨꯕꯨ ꯑꯩꯅ ꯁꯤꯕ ꯌꯥꯗꯦ, ꯑꯩꯅ ꯁꯤꯒꯗꯕ ꯇꯥꯔꯁꯨ ꯑꯩ ꯍꯤꯡꯗꯨꯅ ꯂꯩꯒꯅꯤ꯫ ꯑꯩ ꯑꯈꯥꯡꯕ ꯀꯟꯕꯤ ꯑꯣꯏꯕ ꯇꯥꯏ꯫ ꯁꯛ ꯐꯖꯔꯨꯕꯒꯤꯅꯦ ꯑꯩꯁꯦ ꯌꯥꯝ ꯋꯥꯏ, ꯍꯤꯡꯕ ꯌꯥꯝ ꯋꯥꯏꯀꯣ꯫ ꯇꯝꯐꯥ ꯁꯤ ꯏꯆꯦ ꯋꯥ ꯍꯥꯏꯒꯦ ꯇꯥꯎ꯫ ꯅꯪꯅꯦ ꯍꯧꯖꯤꯛ ꯂꯣꯏꯁꯜꯂꯣ, ꯑꯃꯗꯤ ꯑꯩꯈꯣꯏꯅꯦ ꯈꯪꯕ ꯇꯨꯔꯦꯟ ꯈꯣꯡꯕꯥꯟꯗ ꯆꯠꯇꯣꯏꯕ, ꯅꯨꯔꯥ ꯆꯒꯥ ꯅꯟꯕ꯫ ꯅꯨꯔꯥ ꯆꯒꯥ ꯑꯩꯅꯁꯨ ꯅꯟꯕꯤꯒꯅꯤ, ꯅꯪꯅꯁꯨ ꯑꯩꯕꯨ ꯅꯟꯕꯤꯌꯨ꯫ ꯆꯒꯥ ꯂꯧꯊꯣꯛꯃꯤꯟꯅꯁꯤ꯫ ꯑꯗꯨꯗꯒꯤꯅꯦ ꯃꯅꯥꯛꯇ ꯍꯧꯔꯤꯕ ꯍꯤꯡꯒꯣꯜꯗꯒꯤ ꯊꯕꯤ ꯀꯌꯥ ꯆꯥꯔꯒ ꯄꯨꯂꯞꯅ ꯀꯨꯀꯨꯝꯕꯔ ꯄꯨꯝꯅꯃꯛꯇꯣ ꯑꯩꯈꯣꯏꯅ ꯍꯦꯛꯇꯠꯂꯒꯅꯦ ꯆꯥꯔꯁꯤ꯫ ꯑꯗꯨꯗꯩ ꯆꯥꯔꯒꯅꯦ ꯏꯕꯥꯅꯤ ꯄꯨꯟꯅ ꯍꯜꯂꯛꯃꯤꯟꯅꯁꯤ꯫ ꯃꯃꯥ ꯕꯕꯥꯁꯨ ꯍꯜꯂꯛꯂꯒꯅꯦ ꯑꯗꯣ ꯏꯕꯥꯅꯤꯗꯣ ꯉꯁꯤ ꯇꯥꯏꯝ ꯁ꯭ꯄꯦꯟ ꯇꯧꯁꯤ꯫ ꯅꯣꯡꯃꯇꯁꯨ ꯑꯩꯗꯤ ꯁ꯭ꯀꯨꯜ ꯀꯣꯂꯦꯖ ꯀꯥꯕꯅꯤꯅ ꯀꯌా ꯅꯪꯒ ꯄꯨꯟꯅ ꯐꯪꯗꯦꯗꯅ, ꯑꯗꯨꯅ ꯅꯪꯗꯤ ꯂꯥꯏꯔꯤꯛ ꯍꯩꯖꯗꯕꯤꯅꯤꯗꯣ, ꯑꯗꯨꯅ ꯄꯨꯟꯅ ꯑꯝꯇꯪꯗꯤ ꯇꯥꯏꯝꯁꯦ ꯁ꯭ꯄꯦꯟ ꯇꯧꯁꯦ ꯍꯥꯏꯕ꯫ ꯏꯆꯦ ꯀꯩꯅꯣ ꯅꯪꯅ ꯉꯥꯡꯂꯤꯕꯗꯣ? ꯅꯪꯒꯤ ꯅꯨꯔꯥ ꯂꯩꯔꯝꯕ ꯌꯥꯏ, ꯅꯪꯒꯤ ꯆꯒꯥ ꯊꯣꯛꯄ ꯌꯥꯏ, ꯑꯩꯒꯤꯗꯤ ꯅꯨꯔꯥ ꯂꯩꯇꯦ, ꯑꯩꯒꯤ ꯆꯒꯥ ꯊꯣꯛꯑꯣꯏ꯫ ꯑꯗꯨꯅ ꯏꯆꯦꯒꯤ ꯅꯟꯅꯤꯡꯕ ꯇꯥꯔꯗꯤ ꯏꯅꯥꯎꯅꯨꯄꯤ ꯑꯩꯒꯤ ꯆꯒꯥ ꯈꯛꯇꯪ ꯅꯟꯕꯤꯌꯣ, ꯅꯨꯔꯥ ꯆꯒꯥ ꯅꯟꯕꯤꯌꯣ ꯍꯥꯏꯕ ꯌꯥꯏ꯫ ꯑꯗꯨꯏꯁꯨ ꯅꯪꯅ ꯑꯩꯉꯣꯟꯗ ꯑꯩꯒꯤ ꯅꯟꯕꯤꯒꯅꯤꯗ ꯍꯥꯏꯕ ꯌꯥꯔꯣꯏ꯫ ꯁꯪꯒꯣꯝꯅ ꯂꯨꯖꯔꯕꯤ ꯐꯖꯈ꯭ꯔꯕꯤ ꯉꯧꯈ꯭ꯔꯕꯤ ꯑꯩꯉꯣꯟꯗ ꯅꯪ ꯀꯔꯤꯅꯣ ꯅꯪꯅ ꯉꯥꯡꯖꯕ ꯁꯥꯔꯤꯕꯗꯣ? ꯐꯔꯦ ꯆꯠꯄꯤꯔꯒꯦ꯫ ꯊꯕꯤ ꯆꯥꯎ ꯍꯥꯏꯕꯗꯤ ꯆꯥꯖꯒꯅꯤ, ꯑꯗꯨꯏꯁꯨ ꯑꯩꯗꯤ ꯀꯌꯥꯁꯤ ꯅꯠꯇꯅ ꯆꯥꯕꯤ ꯅꯨꯄꯤ ꯅꯠꯇꯦ꯫ ꯑꯩꯕꯨ ꯂꯥꯏꯔꯤꯛ ꯇꯝꯗꯕꯤ ꯀꯥꯏꯔꯦꯅ ꯅꯪ ꯀꯔꯤ ꯍꯩꯔꯗꯅ ꯅꯨꯔꯥ ꯆꯒꯥꯒꯤ ꯕꯅꯥꯟ ꯍꯩꯕ꯭ꯔꯅ? ꯈꯪꯗꯕ ꯃꯥꯅ ꯆꯠꯂꯁꯤ ꯂꯥꯛꯑꯣ꯫ ꯑꯩꯗꯤ ꯑꯍꯥꯟꯕ ꯌꯥꯝꯅ ꯕꯦꯕꯥꯔ ꯌꯥꯎꯕ ꯅꯨꯄꯤꯅꯤꯀꯣ, ꯑꯗꯨꯅ ꯅꯪꯅ ꯍꯥꯏꯕ ꯇꯥꯕꯤꯔꯕꯅꯤ꯫ ꯄꯛꯈ꯭ꯔꯦꯗ ꯑꯩꯅ ꯂꯥꯎꯅ ꯊꯨꯅꯕ ꯍꯥꯏꯗꯨꯅ ꯍꯥꯏꯖꯤꯜꯂꯒ ꯑꯉꯥꯡꯁꯤ ꯀꯣꯁꯇꯧꯅ ꯄꯪꯉꯦ꯫ ꯑꯁꯤꯅꯅꯤꯗꯅ ꯏꯃꯥ ꯏꯄꯥꯅ ꯃꯥꯕꯨ ꯏꯇꯣꯟ ꯄꯣꯛꯂꯝꯃꯤꯕ꯫ ꯄꯪꯕꯁꯤ ꯑꯉꯥꯡꯅ ꯈꯔ ꯄꯪꯕ ꯍꯦꯜꯂꯤ ꯍꯥꯏꯅꯕꯅꯦ, ꯑꯗꯣ ꯃꯥꯁꯤ ꯑꯩꯉꯣꯟꯗꯩꯁꯨ ꯑꯉꯥꯡ ꯑꯣꯏꯔꯕꯅꯤꯅ ꯄꯪꯉꯦꯗꯅ ꯃꯁꯥꯅ ꯇꯥꯕꯅꯦ꯫ ꯑꯩꯁꯨ ꯉꯁꯤ ꯈꯪꯕ ꯉꯝꯃꯦ ꯃꯥꯁꯦ ꯑꯇꯣꯝꯕꯤꯅꯦ ꯍꯥꯏꯕꯁꯦ, ꯄꯪꯉꯦ꯫ ꯀꯩꯅꯣ ꯃꯨꯔꯨꯝ ꯁꯣꯜꯂꯤꯗꯨꯕꯨ ꯑꯩꯕꯨ ꯍꯥꯠꯀꯦ ꯍꯥꯏꯅ ꯄ꯭ꯂꯥꯅꯤꯡ ꯇꯧꯔꯤꯔꯣ? ꯌꯥꯔꯣꯏ, ꯉꯝꯂꯣꯏ, ꯆꯠꯂꯁꯤ ꯂꯥꯛꯑꯣ꯫ ꯑꯩꯃ ꯀꯩꯒꯤꯅꯣ ꯑꯩꯅ ꯅꯪꯕꯨ ꯍꯥꯠꯀꯗꯣꯏꯗꯨꯕꯣ? ꯑꯩꯒꯤ ꯏꯅꯥꯎꯄꯤ ꯅꯪꯕꯨ ꯃꯤꯅꯥꯏ ꯃꯥꯟꯕꯤ, ꯂꯥꯛꯑꯣ ꯆꯠꯁꯤ ꯂꯥꯛꯑꯣ꯫ ꯏꯆꯦ ꯃꯐꯝꯁꯤ ꯌꯥꯝ ꯐꯖꯩꯌꯦ, ꯅꯪꯅ ꯑꯩꯕꯨ ꯃꯐꯝꯁꯤꯗ ꯊꯕꯤ ꯆꯥꯕ ꯄꯨꯕꯤꯔꯒ ꯊꯕꯤ ꯀꯥꯏꯅꯣ ꯊꯕꯤ ꯆꯥꯔꯒꯦ꯫ ꯐꯖꯕꯅ ꯃꯐꯝꯁꯤ ꯉꯁꯤ ꯂꯨꯖꯕ ꯅꯨꯡꯉꯥꯏꯒꯅꯤ ꯃꯐꯝꯁꯤꯗ ꯏꯆꯦ꯫ ꯏꯕꯦꯝꯃ ꯑꯩ ꯁꯤꯗ ꯐꯝꯃꯤꯌꯦ, ꯑꯩ ꯁꯨꯝ ꯇꯥꯏꯌꯦ ꯅꯪꯅ ꯉꯥꯡꯉꯤꯗꯣ꯫ ꯇꯞꯅ ꯑꯗꯨꯝ ꯉꯥꯡꯕ ꯀꯩꯗꯧꯒꯦ? ꯑꯩꯕꯨ ꯂꯪꯀꯥ ꯐꯥꯔꯨꯠꯇ ꯂꯩꯕ ꯑꯗꯨꯃꯥꯏꯅ ꯅꯪꯅ ꯂꯥꯎꯅ ꯉꯥꯡꯉꯤꯗꯣ ꯅꯥꯀꯣꯡꯒꯁꯦ ꯂꯣꯏꯅ ꯁꯦꯠꯇꯅ ꯂꯣꯏꯔꯦ꯫ ꯅꯪꯕꯨ ꯑꯩꯒꯤ ꯏꯅꯥꯎꯅꯨꯄꯤꯔꯣ? ꯄꯣꯛꯃꯤꯟꯅꯕ ꯏꯅꯥꯎꯅꯨꯄꯤꯔꯣ? ꯑꯩꯅ ꯑꯣꯟꯊꯣꯛꯅ ꯇꯞꯅ ꯉꯥꯡꯉꯤꯕ, ꯅꯪꯅ ꯂꯥꯎꯅ ꯉꯥꯡꯉꯤꯕ꯫ ꯑꯣꯟꯊꯣꯛꯅ ꯈꯦꯠꯅꯈ꯭ꯔꯦꯗ, the difference of two sistersꯅꯤ, the difference of two sistersꯅꯤ꯫ ꯏꯆꯦ ꯑꯩꯗꯤ ꯏꯁꯩ ꯁꯛꯄꯤꯅꯤꯅꯅꯦ, ꯑꯩꯒꯤ ꯚꯣꯂ꯭ꯌꯨꯝꯁꯦ ꯑꯩꯒꯤ ꯅꯣꯠꯁꯤꯡꯁꯦ always high ꯗ ꯂꯩꯕ, high notes acapella ꯍꯥꯏꯕꯗꯣ ꯈꯪꯉꯦꯗꯅ, ꯇꯧꯕꯗꯣ꯫ ꯑꯗꯣ ꯏꯆꯦ ꯍꯧꯖꯤꯛ ꯅꯨꯔꯥ ꯆꯒꯥ ꯅꯟꯕ ꯃꯇꯝ ꯌꯧꯔꯦꯗꯣ ꯏꯆꯦ, ꯅꯟꯊꯣꯛꯄꯤꯔꯒꯦ ꯅꯟꯅꯒꯅꯣꯁꯤ꯫ ꯀꯔꯤ ꯅꯪꯒꯨꯝꯕ ꯅꯨꯄꯤꯅꯁꯨ ꯑꯩꯒꯤ ꯅꯪꯒꯟꯁꯦ ꯅꯨꯔꯥ ꯅꯟꯕꯗ ꯁꯦꯒꯥꯏꯔꯒꯦ ꯀꯥꯏꯅꯒ? ꯑꯩꯁꯨ ꯀꯧꯔꯛꯑꯒꯦ ꯑꯗꯨꯗꯤ ꯁꯔꯦꯡꯒꯨꯝꯥꯏꯕꯤ, ꯑꯩꯒꯤ ꯏꯅꯥꯎꯄꯤꯁꯤꯕꯨ ꯊꯥꯡꯒꯠꯈ꯭ꯔꯣ, ꯑꯩꯒꯤ ꯏꯅꯥꯎꯅꯨꯄꯤꯁꯤꯕꯨ ꯌꯣꯠꯁꯤꯟꯈ꯭ꯔꯣ, ꯑꯩꯒꯤ ꯏꯅꯥꯎꯄꯤꯁꯤꯕꯨ ꯍꯦꯛꯇ ꯆꯦꯟꯕꯤꯈ꯭ꯔꯣ꯫ ꯑꯁꯨꯃꯥꯏꯅ ꯇꯧꯕꯁꯦ ꯑꯩ ꯀꯤ ꯍꯥꯏꯕ ꯏꯆꯦ, ꯑꯗꯨꯅ ꯇꯧꯒꯅꯨ ꯍꯥꯏꯕ꯫ ꯁꯔꯦꯡꯒꯨꯝꯥꯏꯕꯁꯤ ꯌꯥꯝ ꯃꯊꯣꯡ ꯆꯥꯗꯕꯅꯦ, ꯃꯤ ꯆꯥꯕꯅꯦ ꯃꯥ꯫ ꯅꯪ ꯑꯩꯉꯣꯟꯗ ꯆꯥꯊꯣꯛꯍꯟꯒꯦ ꯇꯧꯕ꯭ꯔꯥ? ꯊꯥꯡꯒꯠꯄꯗꯤ ꯐꯔꯦꯅꯦ, ꯏꯆꯦꯅ ꯑꯩꯕꯨ ꯄꯥꯏꯕ ꯇꯝꯕꯤꯒꯦ, ꯑꯩꯉꯣꯟꯗ ꯃꯊꯛꯇ ꯄꯥꯏꯍꯟꯒꯦ ꯍꯥꯏꯕꯗꯤ ꯐꯔꯦꯕ, ꯑꯗꯨꯏꯁꯨ ꯃꯥꯅ ꯄꯥꯏꯊꯍꯟꯕꯗ ꯆꯥꯊꯣꯛꯈ꯭ꯔꯗꯤ ꯀꯩꯗꯧꯅꯤ? ꯀꯤꯗ꯭ꯔꯣꯅ? ꯄꯨꯔꯛꯀꯅꯨ꯫
ꯁꯔꯦꯡ ꯃꯥꯏꯕꯤꯗꯣ ꯑꯩꯒꯤ ꯅꯨꯄꯤꯅꯤ ꯃꯥꯗꯣ ꯊꯕꯛ ꯁꯪꯍꯧꯗꯦ ꯑꯗꯨꯅ ꯑꯩ ꯂꯥꯛꯄꯅꯤ ꯅꯣꯏꯅ ꯑꯩꯕꯨ ꯀꯧꯔꯤꯕ ꯀꯔꯤꯒꯤꯅꯣ ꯑꯣ ꯐꯔꯦ ꯐꯔꯦ ꯀꯅꯥꯅꯣ ꯆꯥꯋꯥꯏꯁꯤꯕꯨ ꯑꯣ ꯅꯪꯒꯤ ꯅꯅꯥꯛꯀꯤ ꯅꯨꯄꯤꯗꯨꯔꯥ ꯂꯥ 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 ꯑꯩ ꯆꯥꯔꯒꯦ ꯑꯩ ꯆꯥꯔꯒꯦ ꯑꯩ ꯆꯥꯔꯒꯦ ꯑꯩꯅ ꯃꯔꯩꯗ ꯆꯪ ꯇꯥꯔꯁꯤꯅ ꯊꯨꯈ꯭ꯔ ꯍꯥꯏꯕ ꯑꯩꯅ ꯄꯥꯝꯖꯕꯗꯨꯒ ꯈꯦꯛꯊꯣꯛꯑꯦ ꯌꯣꯠꯈ꯭ꯔꯣ ꯃꯥꯁꯤ ꯄꯨꯡ ꯌꯣꯠꯈ꯭ꯔꯣ ꯍꯥꯠꯈ꯭ꯔꯣ ꯏꯃꯥ ꯁꯤꯗ ꯁꯥꯏꯔꯨꯅꯨ ꯄꯨꯡꯖꯣꯟ ꯆꯣꯠꯂꯨꯀꯣ ꯄꯨꯡꯖꯣꯟ ꯆꯣꯠꯂꯨ ꯑꯃꯕꯨ ꯆꯤꯠꯇꯕ ꯌꯥꯗꯦꯀꯣ ꯃꯊꯨꯟꯒꯗ ꯂꯣꯏꯅ ꯌꯣꯠꯁꯟꯒꯗꯕꯅꯦ 이메 ꯁꯛꯊꯤꯕꯤ ꯊꯕꯥꯇꯣꯟ ꯑꯩꯒꯤ ꯏꯆꯥꯅꯨꯄꯤ ꯃꯁꯛ ꯐꯖꯕꯤꯗꯤ ꯀꯥꯏꯅꯣ ꯀꯥꯏꯗꯧꯔꯦ ꯈꯪꯗꯦꯗ ꯏꯃꯥ ꯑꯌꯨꯛꯇꯒꯤꯀꯣ ꯅꯣꯏꯅ ꯀꯩꯊꯦꯜ ꯀꯥꯈꯤꯕ ꯃꯇꯝꯗꯒꯤ ꯋꯥꯅꯥꯔꯤꯔ ꯈꯪꯗꯦ ꯆꯠꯈꯤꯕꯗꯤ ꯍꯟꯖꯤꯜꯂꯛꯈꯤꯗ꯭ꯔꯦ ꯑꯩꯁꯨ ꯈꯪꯖꯗꯦꯗ ꯑꯩꯅ ꯍꯪꯉꯨꯕ ꯃꯐꯝ ꯈꯨꯗꯤꯡꯒꯤ ꯎꯗꯦꯗ ꯍꯥꯏꯕ ꯑꯗꯣ ꯃꯤ ꯑꯃꯈꯛꯅꯗꯤ ꯃꯥꯁꯦ ꯅꯨꯄꯥ ꯑꯃꯒ ꯆꯦꯟꯈ꯭ꯔꯕꯣꯏ ꯈꯜꯂꯦ ꯍꯥꯏꯅꯗꯤ ꯍꯥꯏꯔꯛꯑꯦ ꯑꯗꯣ ꯃꯥꯏꯗꯣ ꯖꯁ ꯈꯟꯕꯅꯤꯀꯣ ꯎꯍꯧꯕ ꯅꯠꯇꯦ ꯑꯗꯣ ꯑꯩꯁꯨ ꯃꯥꯟꯕ ꯃꯆꯥꯅꯨꯄꯤꯅꯦꯅ ꯄꯣꯛꯏꯗꯣ ꯏꯁ ꯈꯪꯗꯦꯗ ꯂꯥꯏꯔꯤꯛ ꯂꯥꯏꯁꯨ ꯇꯝꯒꯦꯗꯤ ꯂꯩꯇꯦ ꯋꯥꯟ ꯅꯥꯏꯗꯒꯤ ꯍꯣꯠꯅꯕ ꯑꯩ ꯋꯥꯏꯗ ꯏꯅꯥꯎꯅꯨꯄꯤꯅꯤ ꯀꯥꯏꯅꯅꯦ ꯍꯥꯏꯖꯅꯤꯡꯗꯦ ꯍꯦ ꯅꯪꯅ ꯉꯥꯡꯂꯤꯕꯗꯣ ꯀꯔꯤꯅꯣ ꯅꯪꯅ ꯉꯥꯡꯂꯤꯕꯗꯣ ꯀꯔꯤꯅꯣ ꯅꯪꯅ ꯉꯥꯡꯂꯤꯕꯗꯣ ꯃꯁꯛ ꯐꯖꯕ ꯅꯨꯄꯤꯗꯅꯤ ꯅꯪꯅ ꯉꯥꯡꯂꯤꯕꯗꯣ ꯑꯔꯥꯟꯕ ꯊꯕꯛ ꯍꯥꯏꯕꯁꯦ ꯐꯖꯕ ꯃꯤꯅ ꯇꯧꯍꯩꯗꯦ ꯐꯖꯗꯕ ꯃꯤ ꯁꯛꯊꯤꯕꯤ ꯅꯪꯒꯨꯝꯕꯅ ꯇꯧꯒꯗꯕꯅꯦ ꯑꯩꯒꯤ ꯏꯆꯥꯅꯨꯄꯤ ꯃꯁꯛ ꯐꯖꯕꯤꯅꯗꯤ ꯑꯗꯨꯒꯨꯝꯕ ꯀꯩꯗꯧꯔꯣꯏ ꯑꯩ ꯊꯥꯖꯩ ꯑꯗꯨꯅ ꯑꯩꯒꯤ ꯏꯆꯥꯅꯨꯄꯤ ꯄꯨꯊꯣꯔꯛꯑꯣ ꯑꯩꯅ ꯏꯅꯦꯝꯕꯣꯛꯇ ꯍꯪꯕꯗ ꯅꯪꯒ ꯆꯠꯈꯤ ꯅꯪꯒ ꯉꯁꯥꯏ ꯆꯠꯈꯤ ꯂꯨꯖꯕ ꯅꯨꯔꯥ ꯆꯀꯥꯅꯟꯕ ꯆꯠꯈꯤꯅ ꯍꯥꯏꯕꯅꯦ ꯍꯧꯖꯤꯛ ꯂꯩꯇ꯭ꯔꯤꯕꯁꯦ ꯀꯔꯤꯒꯤꯅꯣ ꯑꯩꯒꯤ ꯏꯆꯥꯅꯨꯄꯤ ꯄꯨꯊꯣꯔꯛꯑꯣ ꯑꯩꯗꯨ ꯌꯥꯔꯣꯏ 이마, 앵어는 뱀 떠오가노 할바. 아이씨 아란비 나티 할바. 아이씨 마땀 춥바다. 숨기나 떨리비. 너콜 브라 만나. 아이고 아란비 다 가게 하나 간비. 아이씨 미장 미카이 나이브라 떠오리 비자 까리기라오. 그래 난 까링 강대다나고 난 까링 강대봐 그래 아이 호직 저라가 마이비드 연가리 마이비드네 아이기 이자누비모 로션으로 탑리면 뭐이도 아바바 오이래 이제 땀들 안 떠보니 이마는 어석 시리즈 마땀 시가 까리기 녹리바노. 이마수 아이금나 하라우리브라. 또 미망브레나 땀파톤 마을 하라우리브라. 해 angaubi 아이기세 노브리바냐티 깜리바네 누가이도나 깜리바네 이자누비기 와클라 깜리바네 이마와이비야 ꯑꯩꯒꯤ ꯏꯆꯥꯅꯨꯄꯤꯗꯣ ꯃꯥꯡꯈ꯭ꯔꯦ ꯃꯃꯥꯏꯕꯤ ꯑꯩꯅꯅꯦ ꯊꯤꯒꯗꯕ ꯃꯐꯝ ꯄꯨꯝꯅꯃꯛꯇ ꯊꯤꯔꯦ ꯑꯩꯒꯤ ꯏꯆꯥꯅꯨꯄꯤ ꯑꯍꯟꯗꯨꯗꯅꯦ ꯃꯉꯣꯟꯗꯁꯨ ꯍꯪꯉꯦ ꯑꯗꯨ ꯃꯥꯅꯗꯤ ꯈꯪꯗꯦ ꯏꯃꯥꯏꯕꯤ ꯑꯩ ꯏꯆꯥꯅꯨꯄꯤꯁꯤꯕꯨ ꯃꯥꯡꯒꯗ꯭ꯔꯕ꯭ꯔꯣ ꯑꯩ ꯏꯆꯥꯅꯨꯄꯤꯁꯤꯕꯨ ꯃꯥꯒꯤ ꯃꯁꯛ ꯎꯗꯕꯤꯗ ꯑꯩ ꯁꯤꯔꯗꯕ꯭ꯔꯣ ꯃꯃꯥꯏꯕꯤ ꯑꯝꯇ ꯊꯤꯕꯤꯌꯨ ꯑꯩ ꯏꯃꯥꯗꯣ ꯑꯩꯒꯤ ꯏꯆꯥꯗꯣ ꯀꯔꯤꯅꯣꯅꯦ ꯅꯪꯅ ꯉꯥꯡꯉꯤꯗꯨꯕꯨ ꯑꯩꯁꯦ ꯇꯥꯕ ꯌꯥꯝꯅ ꯋꯥꯏꯅꯦ ꯅꯍꯥꯟꯋꯥꯏꯗ ꯅꯠꯇ꯭ꯔꯣ ꯅꯪꯒꯤ ꯅꯆꯥꯅꯨꯄꯤ ꯑꯅꯤ ꯄꯣꯛꯏ ꯍꯥꯏꯗꯨꯅ ꯅꯪꯅ ꯁꯣꯁꯇꯤ ꯁꯣꯟꯈ꯭ꯔꯤꯕ ꯃꯌꯥꯝ ꯄꯨꯝꯅꯃꯛꯇ ꯂꯥꯂꯨ ꯌꯦꯡꯈ꯭ꯔꯤꯕ ꯑꯗꯨ ꯅꯪꯅ ꯍꯧꯖꯤꯛꯇꯤ ꯀꯔꯤꯅꯣ ꯅꯪꯅ ꯉꯥꯡꯉꯤꯗꯨꯕꯨ ꯅꯆꯥꯅꯨꯄꯤ ꯃꯥꯡꯉꯦꯅ ꯇꯧꯔꯤꯁꯤꯕꯣ ꯅꯆꯥꯅꯨꯄꯤ ꯃꯥꯡꯕ ꯌꯥꯔꯣꯏꯌꯦ ꯏꯕꯦꯝꯃ ꯅꯪꯁꯦ ꯑꯣꯟꯊꯣꯛꯅꯗꯤ ꯁꯣꯜꯂꯤꯗ ꯁꯤꯖꯈ꯭ꯔꯣꯅꯦ ꯏꯕꯦꯝꯃ ꯁꯤꯖꯈ꯭ꯔꯣ ꯅꯆꯥꯅꯨꯄꯤ ꯄꯣꯛꯏ ꯂꯥꯛꯅ ꯐꯥꯅꯕ ꯉꯝꯗ꯭ꯔꯕꯗꯤ ꯁꯤꯖꯈ꯭ꯔꯣꯅꯦ ꯃꯤꯁꯨ ꯈꯪꯅ ꯆꯥꯟꯅꯕ ꯂꯩꯗꯅ ꯆꯦꯟ ꯆꯣꯡꯗꯅ ꯇꯧꯕꯁꯨ ꯑꯣꯏꯔꯝꯕꯁꯨ ꯌꯥꯏꯅꯦ ꯅꯪꯅ ꯃꯥꯏꯕꯤꯗ ꯍꯦꯛꯇ ꯂꯥꯛꯑꯒ ꯄꯩꯁꯥ ꯇꯤꯡꯊꯣꯛꯀꯦ ꯈꯜꯂꯤꯁꯤꯕꯨ ꯑꯩꯗꯤ ꯅꯪꯒꯤꯗꯃꯛꯇ ꯏꯀꯣꯅꯣꯃꯤ ꯇꯧꯖꯒꯦꯅ ꯅꯤꯡꯖꯕꯅꯤ ꯍꯥꯏꯕꯗꯤ ꯅꯪꯒꯤꯗꯃꯛꯇ ꯀꯥꯟꯅꯅꯕ ꯍꯥꯏꯖꯕꯅꯤ ꯑꯗꯨꯕꯨꯅꯦ ꯂꯥꯏꯄꯥꯎ ꯑꯃ ꯇꯧꯕꯗ ꯂꯥꯛ ꯑꯃ ꯊꯤꯕ ꯍꯥꯏꯕꯁꯦ ꯑꯁꯤꯗꯤ ꯃꯁꯥꯅ ꯇꯥꯔꯕꯅꯤ ꯏꯕꯦꯝꯃ ꯑꯩꯗꯤ ꯂꯥꯏꯕꯥꯎ ꯇꯧꯕ ꯍꯧꯔꯗꯧꯅꯤ 이찬우비 머sắc फजबिदुता फंगदिने इमानने इबुने लाख म पिगेरा लाकनी पिगेरा हाइब ममलदो पिदोरिबने आई चानुपिदुता फंगनबियो इमा आई चानुपिदुता फंगनबियो हाय इने मच्चासा नमाई नौदब खंगदब नत्ते नंगना कयागी मत्तिक माबुनु सिद्दे ऐना माबुदी नुसिबनिको नमाजी नसिदिया नसाउनी amadi nangna mabu kainoda pizakiba kainu hajga khanabadi magi mami laite adudeki madu magi husband ne uche ko my big husband saringo my big husband ne saringo my bisi ko yam na mi puna manaki nari bane atuga ki magi husband ne heli bane oje ngang do mabung manung da oje pawa hindura nairi adu boy ne kaning dabadi angang sikta mi chami khanai basite mana haibadi karino haibada angang sikta hakkarga mabunu sirakani haibagi asama thalli bane adu noi sa pata kanate Pangul basing na matasi mo ni Jami kay nari pati kamay tawag ni Habdo Marmarang kang nagane nakoy na may be able kau sana ba niya ito po may pinahadurag palay ba sa may habo naman na kinari ba ni o di karam tawag ni Habdo daw si tatamat ato agaw sige po si bukaw gani pwede man si nga hindi ba si bulog to patay paano tayo sa loob patay ato mo paano ang nga ni magpatsama na pamigay di yung magtuwi nga matasa nasibag
Ibok ay yatum amtang pam, yatum amtang piyok. Karigino ne nana, yatum ay dito ko ha? Yatum na nakitugi ay ba na? Ibok ay hingba yam na wari. Ima iba na sinusibidre. Hojiti ima do may big na kajakre. Ay na di, hakatrakan to na tampaton dusu. Hato krabani. Adabu ibok. Hojiti tampaton di kong kulik ragani ka tampaton amukalag lagani. Ado, ay yung dalay ba amata yaroy. Asi makalagay di ay siya. Ay siya yam na aranbi ay siya patapita daw rin ato na. Kwa ki matusing kulaga isa to pochilaga. Ay to kwa ko ina paisa kragi hay pa ni ibok. Kaya, ito doon ito lagi ko aking matumay ang dumiling sa niya ba? O sa niya ba? Aray tanin dia, kanino niya, ato kang ba napsadan? Ko aking matusin to po, ito lang talaga na, po talaga para ni sinili na ko sa tuway biro ha? Sa tapo dapat ka. Hanagi matanda niya, mamatuta talang baga, ito, tabaton na, siya lang may nungon na to siya, ano di wari ni punga wari, how di matam siya, ang pinay ko na ba matam siya, na ano man natin, amakang tabi na napay ka doon na check ka na, wag man biya, nasasmo ko agi mali na, tsaka na rin, ngaw biya, ay ngaw siya balap na na, ito na pot ki haya si Bo. Ibo, ito na kaibigan no, ay ito na kaibigan no, Ibo, ay yam na nuwaite, ay kang ay yam sa lagi. ꯑꯁꯤꯗꯒꯤꯗꯤ ꯁꯩꯔꯦꯡ ꯍꯨꯃꯥꯏꯕꯤꯒꯤ ꯍꯁꯕꯦꯟꯕꯨ ꯀꯧꯔꯛꯂꯒ ꯆꯥꯛꯊꯥ ꯇꯧꯗꯨꯅ ꯀꯧꯊꯣꯔꯛꯂꯦ ꯍꯥꯏꯔꯒ ꯃꯥꯒꯤ ꯃꯕꯨꯛꯇ ꯂꯩꯔꯤꯕ ꯇꯝꯐꯥꯇꯣꯟꯕꯨ ꯂꯧꯊꯣꯛꯈꯤ꯫ 이찬우피 ꯅꯪꯕꯨ ꯀꯃꯥꯏꯅ ꯁꯤꯔꯨꯔꯤꯅꯣ ꯍꯥꯏꯕ ꯍꯥꯏꯔꯣꯅꯦ ꯍꯥꯏꯔꯣ Mama, ichina ibu nuna jaganan gane na haizalaga mama ibu saring umaybida pizza tukpani ma buhat no ma buhat no. ꯈꯪꯉꯦ ꯑꯩꯁꯨ ꯈꯪꯉꯦ ꯃꯥꯏꯕꯤꯅ ꯂꯣꯏꯅ ꯍꯥꯏꯔꯛꯂꯕꯅꯦ ꯑꯗꯣ ꯅꯆꯦꯗꯁꯨ ꯋꯥꯔꯧꯔꯒꯅꯣ ꯂꯥꯜꯂꯤꯕꯗꯤ ꯅꯃꯥꯒ ꯅꯄꯥꯒꯅ ꯅꯨꯕꯥꯅꯤꯒꯤ ꯃꯔꯛꯇ ꯃꯤꯆꯪ ꯃꯤꯈꯥ ꯇꯧꯈꯤꯕꯒꯤꯅꯦ ꯃꯥꯡꯗ ꯅꯪꯕꯨ ꯍꯥꯠꯀꯦ ꯍꯥꯏꯅ ꯍꯣꯠꯅꯔꯝꯂꯤꯕꯁꯦ ꯊꯧꯔꯥꯡꯂꯝꯂꯤꯕꯁꯦ ꯅꯃꯥꯗꯤ ꯍꯧꯖꯤꯛ ꯔꯤꯌꯦꯂꯥꯏꯁ ꯑꯣꯏꯔꯦ ꯅꯃꯥꯅ ꯅꯆꯦꯗ ꯌꯥꯝ ꯂꯥꯟꯈꯤꯕꯅꯦ ꯉꯁꯤꯗꯒꯤꯗꯤ ꯅꯕꯥꯅꯤꯃꯛ ꯆꯞ ꯃꯥꯟꯅꯅ ꯅꯨꯡꯁꯤꯔꯗꯕꯅꯦ Kay haiba masuk fajadabaga nang tukai na khalladana amata manna khallani haiba chamana ba level khallabadi kari kana ne sakwa zeru bai gi kari kana ma phanglagani masak thiba makti aiga chamana na thaga ma lerebadi kari kana ma phanglagani 이베마 나는 앙리부터 거리노 나제니네 나제 난가 해곡미나 반나제 ngasidagi디 namana pagi mamanga nangna nacheda usittaba yaro ngasidagi디 nabani sulungsinungsina lemina gadabani khangledana wa anira khananga hanya loibema jasila lungaina panina rurasi hui ma ai kyan tarani ma ngasidagi ima ai ichida lana ngangna roi sakti re basu ai na ma ko masak puje na ma ko nungai halagani ngasidagi ai lana ma ngonda hagana khomna roi ma ima ai am lanzade sila ichibu nungsina kolurasi ꯑꯁꯤꯗꯩꯗꯤ ꯃꯈꯣꯏꯗꯣ ꯍꯔꯥꯎ ꯅꯨꯡꯉꯥꯏꯅ ꯄꯨꯛꯆꯦꯜ ꯈꯣꯏꯆꯦꯜ ꯃꯥꯟꯅꯅ ꯍꯤꯡꯃꯤꯟꯅꯕ ꯍꯧꯈꯤ꯫ To like, share, and subscribe.